ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯂꯨꯆꯤꯡꯕꯁꯤꯡ, ꯄꯕ꯭ꯂꯤꯛ ꯂꯤꯗꯔꯁꯤꯡ ꯑꯃꯗꯤ ꯏꯃꯥ ꯃꯩꯔꯥ ꯄꯥꯏꯕꯤꯁꯤꯡ, ꯏꯆꯜ ꯏꯆꯦ, ꯃꯔꯨꯞ ꯃꯄꯥꯡ ꯈ꯭ꯋꯥꯏ ꯈꯨꯗꯤꯡꯕꯨ ꯏꯍꯥꯟ ꯍꯥꯟꯕꯃꯛꯇꯗ ꯏꯀꯥꯏ ꯈꯨꯝꯅꯕ ꯎꯠꯆꯔꯤ꯫ ꯑꯩꯈꯣꯏꯒꯤ ꯏꯅꯥꯎ ꯁꯩꯅꯤꯅ ꯌꯥꯝꯅ ꯀꯤꯅꯣꯠ ꯑꯦꯗ꯭ꯔꯦꯁꯇ ꯌꯥꯝꯅ ꯃꯌꯦꯛ ꯁꯦꯡꯅ ꯋꯥꯐꯝ ꯀꯌꯥ ꯊꯝꯕꯤꯔꯝꯂꯦ꯫ ꯑꯩꯁꯨ ꯌꯥꯝ ꯇꯦꯟꯇꯛꯅ ꯋꯥꯐꯝ ꯑꯃꯅꯤ ꯈꯛꯇꯪ ꯍꯥꯏꯖꯅꯤꯡꯏ꯫ ꯇꯁꯦꯡꯅ ꯍꯥꯏꯔꯤꯕ ꯑꯁꯤꯒꯨꯝꯂꯕ ꯑꯆꯧꯕ ꯀ꯭ꯔꯥꯏꯁꯤꯁ ꯑꯃ ꯆꯍꯤ 2 ꯆꯨꯞꯅ ꯊꯣꯛꯈꯤꯕ ꯑꯁꯤ ꯑꯩꯗꯤ ꯑꯩꯈꯣꯏꯒꯤ ꯍꯧꯖꯤꯛ ꯍꯧꯖꯤꯛ ꯁꯔꯀꯥꯔ ꯄꯥꯏꯔꯤꯕ ꯁꯦꯟꯇ꯭ꯔꯦꯜ ꯒꯣꯔꯃꯦꯟꯠꯀꯤ ꯊꯧꯁꯥꯗꯕ ꯑꯃꯗꯤ ꯑꯩꯈꯣꯏꯒꯤ ꯂꯝꯗꯝ ꯑꯁꯤꯕꯨ ꯃꯈꯣꯏꯅ ꯀꯔꯤꯁꯨ ꯑꯣꯏꯅ ꯈꯟꯗꯕ ꯑꯗꯨꯒꯨꯝꯕꯗꯒꯤ ꯃꯇꯝ ꯆꯥꯅ ꯃꯈꯣꯏꯅ ꯏꯅꯤꯁꯤꯌꯦꯇꯤꯚ ꯂꯧꯕꯤꯗꯕꯗꯒꯤ ꯌꯥꯝꯅ ꯆꯥꯎꯕ ꯀ꯭ꯔꯥꯏꯁꯤꯁ ꯑꯁꯤ ꯊꯣꯛꯈꯤꯕꯅꯤ꯫ ꯃꯁꯤꯒꯤꯗꯃꯛꯇ ꯑꯩꯗꯤ ꯁꯦꯟꯇ꯭ꯔꯦꯜ ꯒꯣꯔꯃꯦꯟꯠꯇ ꯌꯥꯝꯅ ꯀꯟꯅ ꯃꯈꯣꯏꯗ ꯅꯤꯟꯗꯥ ꯇꯧꯖꯩ꯫ ꯃꯈꯣꯏꯅ ꯃꯇꯝ ꯆꯥꯅ ꯑꯃꯗꯤ ꯌꯥꯝ ꯍꯩꯁꯤꯡꯅ ꯇꯦꯀꯜ ꯇꯧꯔꯝꯂꯒꯗꯤ ꯃꯅꯤꯄꯨꯔꯗꯁꯨ ꯃꯇꯝꯗꯨꯗ ꯑꯩꯈꯣꯏꯒꯤ ꯁꯔꯀꯥꯔ ꯑꯗꯨꯝ ꯂꯩꯕꯅꯤꯅ ꯌꯥꯝ ꯊꯨꯅ ꯂꯣꯏꯁꯤꯟꯕ ꯌꯥꯔꯝꯒꯅꯤ꯫ ꯑꯗꯨꯕꯨ ꯈꯪꯗꯦ, ꯀꯔꯝꯕ ꯃꯈꯣꯏꯒꯤ ꯏꯟꯇꯔꯦꯁ, ꯁꯦꯟꯇ꯭ꯔꯦꯜ ꯒꯣꯔꯃꯦꯟꯠꯀꯤ ꯀꯔꯤꯒꯨꯝꯕ ꯃꯈꯣꯏꯒꯤ ꯃꯗꯨꯗ ꯀꯔꯤ ꯀꯥꯟꯅꯕ ꯅꯠꯇ꯭ꯔꯒ ꯀꯥꯟꯅꯗꯕ ꯍꯥꯏꯕꯗꯨꯗꯤ ꯀꯔꯤꯒꯨꯝꯕ ꯈꯔꯒꯤ ꯅꯨꯡꯒꯤ ꯑꯣꯏꯕ ꯋꯥꯐꯝ ꯂꯩꯔꯝꯕꯁꯨ ꯌꯥꯏ꯫ ꯃꯗꯨꯅ ꯃꯔꯝ ꯑꯣꯏꯔꯒ ꯍꯥꯏꯔꯤꯕ ꯑꯩꯈꯣꯏꯒꯤ ꯑꯁꯤꯒꯨꯝꯂꯕ ꯏꯔꯥꯡ ꯑꯁꯤ ꯇꯧꯊꯣꯛꯈꯤꯕꯅꯤ꯫ ꯃꯁꯤ ꯇꯁꯦꯡꯅ ꯌꯥꯝꯅ ꯊꯃꯣꯏ ꯄꯦꯟꯗꯦ꯫ ꯃꯔꯝꯗꯤ ꯑꯩꯈꯣꯏ ꯂꯩꯃꯤꯟꯅꯔꯤꯕ ꯖꯥꯇꯤ ꯈꯨꯗꯤꯡꯃꯛꯇ ꯑꯩꯈꯣꯏ ꯄ꯭ꯔꯃꯥꯟ ꯑꯃ ꯂꯩ, ꯀꯅꯥꯒꯨꯝꯕꯅ ꯃꯩꯇꯥꯟ ꯃꯩꯈꯨ ꯊꯥꯔꯗꯤ ꯊꯪꯅꯕꯗ ꯂꯩꯕ ꯃꯤꯗꯨꯁꯨ ꯃꯩꯈꯨꯗꯤ ꯑꯗꯨꯝ ꯐꯪꯒꯅꯤ꯫ ꯃꯗꯨꯅ ꯍꯥꯏꯔꯤꯕ ꯏꯔꯥꯡ ꯑꯁꯤꯅ ꯁꯣꯛꯍꯜꯂꯤꯕꯁꯤꯗꯤ ꯑꯩꯈꯣꯏ ꯃꯅꯤꯄꯨꯔꯗ ꯂꯩꯔꯤꯕ ꯖꯥꯇꯤ ꯈꯨꯗꯤꯡꯃꯛꯇ ꯁꯣꯛꯀꯅꯤ꯫ ꯑꯩꯅ ꯋꯥꯐꯝ ꯑꯃꯇꯪ ꯍꯥꯏꯖꯅꯤꯡꯕꯗꯤ, ꯍꯧꯖꯤꯛ ꯁꯦꯟꯇ꯭ꯔꯦꯜ ꯒꯣꯔꯃꯦꯟ ꯑꯃꯗꯤ ꯄ꯭ꯔꯦꯁꯤꯗꯦꯟꯠ ꯔꯨꯜ ꯂꯩꯔꯦ, ꯑꯗꯨꯕꯨ ꯑꯩꯈꯣꯏ ꯈꯨꯗꯝ ꯑꯣꯏꯅ ꯖꯤꯔꯤꯗꯒꯤ ꯏꯝꯐꯥꯜ ꯆꯠꯄ, ꯏꯝꯐꯥꯜꯗꯒꯤ ꯖꯤꯔꯤꯗ ꯂꯥꯛꯄꯗ ꯍꯧꯖꯤꯛ ꯃꯔꯨꯑꯣꯏꯅ ꯑꯩꯈꯣꯏꯒꯤ ꯃꯦꯖꯣꯔꯤꯇꯤ ꯀꯝꯃꯨꯅꯤꯇꯤꯁꯤꯡꯒꯤ, ꯏꯚꯟ ꯑꯩꯈꯣꯏꯁꯨ ꯆꯠꯄꯗ ꯁꯦꯐ ꯑꯣꯏ ꯍꯥꯏꯅ ꯈꯟꯗꯦ꯫ ꯑꯗꯨꯅ ꯍꯥꯏꯔꯤꯕ ꯆꯠꯊꯣꯛ ꯆꯠꯁꯤꯟꯒꯤ ꯈꯨꯗꯣꯡꯆꯥꯗꯕ ꯂꯩꯔꯤꯕꯁꯦ, ꯃꯁꯤ ꯂꯩꯔꯤꯕ ꯒꯣꯔꯃꯦꯟ ꯑꯁꯤꯅ ꯑꯃꯗꯤ ꯁꯦꯟꯇ꯭ꯔꯦꯜ ꯒꯣꯔꯃꯦꯟꯅ ꯃꯁꯤꯒꯤ ꯑꯊꯨꯕ ꯏꯅꯤꯁꯤꯌꯦꯇꯤꯚ ꯑꯃ ꯂꯧꯕꯤꯔꯒ ꯏꯟꯗꯤꯌꯥ ꯑꯁꯤ ꯄ꯭ꯔꯤꯊꯤꯕꯤꯒꯤ ꯁꯨꯄꯔ ꯄꯥꯋꯔꯁꯤꯡꯒꯤ ꯃꯅꯨꯡꯗ ꯑꯃꯅꯤ꯫ ꯍꯥꯏꯔꯤꯕ ꯌꯥꯝꯅ ꯁꯨꯄꯔ ꯄꯥꯋꯔ ꯑꯣꯏꯔꯤꯕ ꯂꯝꯗꯝ, ꯀꯟꯇ꯭ꯔꯤ ꯑꯁꯤꯅ ꯑꯩꯈꯣꯏꯒꯤ ꯑꯩꯈꯣꯏꯒꯤ ꯃꯅꯤꯄꯨꯔꯒꯤ ꯄꯤꯛꯈ꯭ꯔꯕ ꯀꯤꯂꯣꯃꯤꯇꯔ 100-200ꯒꯤ ꯂꯝꯕꯤ ꯑꯁꯤꯗ ꯁꯦꯀ꯭ꯌꯨꯔꯤꯇꯤ ꯄꯤꯕ ꯉꯝꯗꯕ ꯍꯥꯏꯕꯁꯤ ꯌꯥꯝꯅ ꯂꯥꯏꯕꯛ ꯊꯤꯕꯅꯤ꯫ ꯃꯗꯨꯅ ꯑꯩꯅ ꯉꯁꯤꯒꯤ ꯐꯣꯔꯝ ꯑꯁꯤꯒꯤ ꯇꯧꯔꯤꯕ ꯃꯤꯇꯤꯡ ꯑꯁꯤꯒꯤ ꯊ꯭ꯔꯨꯗꯒꯤ ꯑꯩꯅ ꯏꯟꯗꯤꯌꯥ ꯒꯣꯔꯃꯦꯟꯇ ꯍꯥꯏꯖꯅꯤꯡꯕꯗꯤ, ꯍꯥꯏꯔꯤꯕ ꯂꯝꯕꯤ ꯑꯁꯤ ꯑꯊꯨꯕ ꯃꯇꯝꯗ ꯁꯦꯐ ꯍꯦꯚꯦꯟ ꯑꯃ ꯑꯣꯏꯍꯟꯕꯤꯌꯨ꯫ ꯍꯥꯏꯕꯗꯤ ꯃꯌꯥꯝ ꯃꯤꯑꯣꯏ ꯈꯨꯗꯤꯡꯃꯛ ꯆꯠꯄꯗ ꯀꯔꯤꯃꯠꯇ ꯑꯋꯥ ꯑꯅꯥ, ꯈꯨꯗꯝ ꯑꯣꯏꯅ ꯍꯥꯏꯔꯕꯗ ꯍꯧꯖꯤꯛ ꯃꯄꯥꯟꯗꯒꯤ ꯏꯝꯐꯥꯜꯗꯒꯤ ꯖꯤꯔꯤꯗ ꯂꯥꯛꯄꯗ ꯊꯕꯛ ꯇꯧꯔꯤꯕ ꯈꯨꯗꯤꯡꯃꯛꯁꯤ ꯃꯈꯥꯗ ꯂꯥꯛꯄ ꯉꯝꯗꯕꯅꯤ꯫ ꯍꯦꯂꯤꯀꯣꯞꯇꯔꯗ, ꯄ꯭ꯂꯦꯟꯗ ꯄꯩꯁꯥ ꯃꯌꯥꯝ ꯆꯪꯉ ꯐꯪꯉꯤꯕ ꯇꯣꯂꯣꯞ 20,000-30,000 ꯑꯗꯨꯅ ꯆꯠꯄꯗ ꯍꯟꯒꯠ ꯍꯟꯗꯥꯗ ꯑꯗꯨꯝ ꯂꯣꯏꯁꯤꯟꯕꯁꯨ ꯌꯥꯎꯔꯤꯕ꯫ ꯑꯗꯨꯅ ꯑꯁꯤꯒꯨꯝꯕ ꯂꯝꯕꯤꯒꯤ ꯊꯣꯛꯂꯤꯕ ꯏꯔꯥꯡ ꯑꯁꯤꯃꯗꯤ ꯍꯥꯏꯗꯤ ꯑꯩꯈꯣꯏ ꯁꯦꯐ ꯑꯣꯏꯗ꯭ꯔꯤꯕ ꯆꯠꯄ ꯊꯣꯛꯄꯗ ꯃꯁꯤꯃꯗꯤ ꯑꯩꯈꯣꯏꯒꯤ ꯒꯣꯔꯃꯦꯟ ꯑꯁꯤꯅ ꯑꯊꯨꯕ ꯃꯇꯝꯗ ꯑꯩꯈꯣꯏꯒꯤ ꯍꯥꯏꯔꯤꯕ ꯂꯝꯕꯤꯁꯤꯃꯗꯤ ꯆꯠꯄ ꯌꯥꯍꯟꯕꯤꯌꯨ ꯍꯥꯏꯕ ꯋꯥꯐꯝꯗꯨꯅꯤ ꯒꯣꯔꯃꯦꯟꯗ ꯍꯥꯏꯖꯅꯤꯡꯕꯗꯤ꯫ ꯑꯗꯨꯒ ꯍꯥꯏꯔꯤꯕ ꯊꯣꯛꯏꯕ ꯏꯔꯥꯡ ꯑꯁꯤ ꯍꯧꯖꯤꯛ ꯍꯣꯏ ꯄ꯭ꯔꯦꯁꯤꯗꯦꯟ ꯔꯨꯜ ꯂꯥꯛꯄꯗꯒꯤꯗꯤ ꯈꯔ ꯏꯪꯕꯒꯨꯝ ꯇꯧꯔꯦ꯫ ꯑꯗꯨ ꯃꯁꯤ ꯇꯁꯦꯡꯅ ꯗꯥꯏꯂꯣꯒ ꯍꯥꯏꯕꯗꯤ ꯅꯥꯀꯜ ꯑꯅꯤꯃꯛ ꯐꯝꯃꯤꯟꯅꯔꯒ ꯁꯣꯏꯗꯅ ꯃꯅꯤꯄꯨꯔꯗ ꯁꯥꯟꯇꯤ ꯑꯣꯏꯔꯛꯀꯅꯤ ꯍꯥꯏꯕꯒꯤ ꯊꯥꯖꯕ ꯂꯩ꯫ ꯃꯗꯨ ꯇꯁꯦꯡꯅ ꯁꯦꯟꯇ꯭ꯔꯦꯜ ꯒꯣꯔꯃꯦꯟꯒꯤ ꯏꯅꯤꯁꯤꯌꯦꯇꯤꯚ ꯑꯃ ꯗꯔꯀꯥꯔ ꯑꯣꯏ꯫ ꯁꯦꯟꯇ꯭ꯔꯦꯜ ꯒꯣꯔꯃꯦꯟꯅ ꯀꯔꯤꯒꯨꯝꯕ ꯏꯅꯤꯁꯤꯌꯦꯇꯤꯚ ꯂꯧꯕꯤꯗ꯭ꯔꯒꯗꯤ ꯑꯩꯈꯣꯏ ꯈꯠꯅꯔꯤꯕ ꯅꯥꯀꯜ ꯑꯅꯤꯃꯛ ꯀꯩꯗꯧꯉꯩꯗꯁꯨ ꯃꯐꯝ ꯑꯃꯗ ꯐꯝꯃꯤꯟꯅꯕꯒꯤ ꯑꯣꯏꯊꯣꯛꯑꯣꯏ꯫ ꯃꯔꯝꯗꯨꯅ ꯁꯦꯟꯇ꯭ꯔꯦꯜ ꯒꯣꯔꯃꯦꯟ ꯄ꯭ꯂꯁ ꯃꯅꯤꯄꯨꯔꯒꯤ ꯍꯧꯖꯤꯛ ꯍꯧꯖꯤꯛ ꯒꯣꯚꯔꯅꯔ ꯑꯣꯏꯔꯤꯕ ꯃꯈꯣꯏꯅ ꯏꯅꯤꯁꯤꯌꯦꯇꯤꯚ ꯂꯧꯕꯤꯔꯒꯗꯤ ꯃꯅꯤꯄꯨꯔꯗ ꯁꯥꯟꯇꯤ ꯍꯜꯂꯛꯀꯅꯤ ꯍꯥꯏꯕꯁꯤꯒꯤ ꯊꯥꯖꯕ ꯂꯩ꯫ ꯏꯁꯣꯔꯗ ꯈꯨꯔꯨꯝꯖꯔꯤ, ꯃꯔꯝꯗꯤ ꯑꯊꯨꯕ ꯃꯇꯝꯗ ꯑꯩꯈꯣꯏ ꯃꯅꯤꯄꯨꯔ ꯑꯁꯤ ꯌꯥꯝꯅ ꯏꯪ ꯇꯞꯄ ꯃꯇꯝ ꯑꯃꯒꯤ ꯃꯅꯤꯄꯨꯔ ꯑꯗꯨ ꯑꯣꯏꯍꯟꯕꯤꯕ, ꯑꯗꯨꯒ ꯃꯤꯌꯥꯝꯅꯁꯨ ꯑꯩꯈꯣꯏ ꯏꯅꯤꯁꯤꯌꯦꯇꯤꯚ ꯂꯧꯃꯤꯟꯅꯔꯒ ꯀꯔꯝ ꯍꯥꯏꯅ ꯑꯩꯈꯣꯏ ꯃꯅꯤꯄꯨꯔꯗ ꯁꯥꯟꯇꯤ ꯑꯣꯏꯔꯛꯀꯗꯒꯦ ꯍꯥꯏꯕꯁꯤ ꯅꯥꯀꯜ ꯑꯅꯤꯃꯛꯀꯤꯁꯨ ꯈꯤꯇꯪ ꯈꯔ ꯈꯔ ꯈꯤꯇꯪ ꯍꯟꯗꯣꯛꯅꯔꯒ ꯄꯨꯟꯁꯤꯟꯅꯕꯒꯤ ꯈꯨꯗꯣꯡꯆꯥꯕꯗꯨ ꯐꯪꯒꯅꯤ꯫ ꯀꯔꯤꯒꯨꯝꯕ ꯑꯩꯈꯣꯏ ꯅꯥꯀꯜ ꯑꯅꯤꯃꯛ ꯂꯥꯟ ꯊꯦꯡꯅꯔꯤꯕ ꯃꯈꯣꯏꯅꯁꯨ ꯃꯥꯡ ꯆꯪꯁꯤꯜꯂꯛꯇ꯭ꯔꯕ ꯑꯩꯈꯣꯏꯅꯁꯨ ꯈꯤꯇꯪ ꯆꯪꯁꯤꯟꯅꯗ꯭ꯔꯒꯗꯤ ꯃꯅꯤꯄꯨꯔꯗ ꯁꯥꯟꯇꯤ ꯄꯨꯔꯛꯄ ꯉꯝꯃꯣꯏ꯫ ꯑꯗꯨꯒ ꯃꯅꯤꯄꯨꯔꯗꯒꯤ ꯑꯁꯤꯒꯨꯝꯂꯕ ꯑꯩꯈꯣꯏꯒꯤ ꯀꯔꯤ ꯍꯥꯏꯒꯗ꯭ꯔꯥ, ꯃꯄꯥꯟꯒꯤ ꯈꯨꯠ ꯌꯥꯎꯕ ꯑꯁꯤꯒꯨꯝꯕ ꯑꯩꯈꯣꯏꯒꯤ ꯊꯧꯗꯣꯡ ꯑꯁꯤ, ꯃꯣꯏꯅ ꯇꯧꯔꯤꯕ ꯊꯧꯑꯣꯡ ꯑꯁꯤ ꯂꯦꯞꯄꯤꯕ, ꯃꯈꯣꯏꯅ ꯍꯥꯏꯔꯤꯕ ꯊꯧꯑꯣꯡ ꯑꯁꯤ ꯂꯦꯞꯂꯒꯗꯤ ꯃꯅꯤꯄꯨꯔꯗ ꯁꯣꯏꯗꯅ ꯁꯥꯟꯇꯤ ꯑꯣꯏꯔꯛꯀꯅꯤ ꯍꯥꯏꯕ ꯋꯥꯐꯝ ꯑꯁꯤ ꯊꯝꯖꯔꯒ ꯃꯌꯥꯝꯗꯒꯤ ꯕꯤꯗꯥꯏ ꯂꯧꯖꯔꯤ꯫ Thank you all.